ꯑꯍꯥꯟꯕꯗ ꯃꯔꯨꯑꯣꯏꯕ ꯄꯥꯎ ꯈꯔ ꯃꯌꯥꯝꯗ ꯊꯝꯖꯒꯦ꯫ ꯖꯤꯔꯤꯕꯥꯝꯗ ꯃꯍꯧꯁꯥꯒꯤ ꯄꯨꯟꯁꯤꯗ ꯑꯃꯨꯛ ꯍꯟꯅ ꯍꯟꯖꯤꯟꯅꯕꯒꯤ ꯃꯇꯥꯡꯗ ꯑꯀꯟꯕ ꯆꯦꯛꯁꯤꯟ ꯊꯧꯔꯥꯡ ꯂꯧꯈꯠꯂꯤ꯫ ꯑꯍꯦꯟꯕ ꯁꯦꯀ꯭ꯌꯨꯔꯤꯇꯤ ꯄꯔꯁꯣꯅꯦꯜꯁꯤꯡ ꯊꯥꯖꯤꯟꯈꯤꯕꯒ ꯂꯣꯏꯅꯅ ꯖꯤꯂꯥ ꯑꯁꯤꯒꯤ SP ꯑꯃꯁꯨꯡ OC ꯁꯤꯟꯗꯣꯛꯈ꯭ꯔꯦ꯫ ꯍꯥꯟꯅ CID security ꯑꯣꯏꯔꯝꯕ S ꯏꯕꯣꯇꯣꯝꯕꯤ ꯖꯤꯔꯤꯕꯥꯝ PSꯀꯤ OC ꯑꯣꯏꯅ ꯍꯧꯈꯤꯕ ꯑꯍꯤꯡꯗꯒꯤ ꯊꯕꯛ ꯄꯨꯕ ꯍꯧꯈ꯭ꯔꯦ ꯍꯥꯏꯅꯁꯨ ꯄꯥꯎꯁꯤꯅ ꯃꯈꯥ ꯇꯥꯅ ꯄꯜꯂꯤ꯫ ꯑꯇꯣꯞꯄ ꯌꯥꯝꯅ ꯊꯥꯖꯅꯤꯡꯉꯥꯏ ꯑꯣꯏꯔꯤꯕ ꯄꯥꯎ ꯑꯃꯅ, ꯍꯣꯝ ꯃꯤꯅꯤꯁꯇꯔꯒꯤ ꯐꯝ ꯑꯃꯤꯠ ꯁꯥꯍꯅ ꯄꯥꯏꯔꯗꯕ ꯌꯥꯅ ꯂꯩꯔꯦ ꯍꯥꯏꯔꯤ꯫ ꯍꯟꯗꯛꯀꯤ BJPꯅ ꯂꯨꯆꯤꯡꯕ ꯑꯍꯨꯝꯁꯨꯕ ꯇꯥꯝꯒꯤ NDA ꯂꯩꯉꯥꯛ ꯂꯥꯛꯄ ꯃꯇꯝꯗ ꯐꯝ ꯑꯁꯤ ꯇꯦꯂꯨꯒꯨ ꯗꯦꯁꯝ ꯄꯥꯔꯇꯤ, TDPꯗꯒꯤ ꯑꯣꯏꯅ ꯄꯥꯏꯔꯕ ꯌꯥꯅ ꯂꯩꯔꯦ ꯍꯥꯏꯅꯁꯨ ꯊꯥꯖꯅꯤꯡꯉꯥꯏ ꯑꯣꯏꯔꯤꯕ ꯑꯦꯖꯦꯟꯁꯤꯗꯒꯤ ꯐꯪꯕ ꯔꯤꯄꯣꯔꯠ ꯑꯃꯅ ꯃꯈꯥ ꯇꯥꯅ ꯄꯜꯂꯤ꯫ ꯄꯥꯟꯗꯝ ꯄꯥꯎꯆꯦꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯆꯞ ꯆꯥꯕ ꯋꯥꯔꯣꯏꯁꯤꯟ ꯑꯃ ꯂꯩꯉꯥꯛꯅ ꯄꯨꯔꯛꯅꯕ ꯍꯣꯠꯅꯕꯤꯌꯨ, L ꯃꯦꯃꯥ꯫ ꯈ꯭ꯋꯥꯏꯔꯝꯕꯟ ꯏꯃꯥ ꯀꯩꯊꯦꯜ Joint Coordinating Committee for Peace Manipur ꯁꯦꯝꯈꯤꯕ ꯆꯍꯤ ꯐꯥꯔꯛꯄꯒꯤ ꯊꯧꯔꯝ ꯉꯁꯤ ꯏꯝꯐꯥꯜ ꯋꯦꯁꯀꯤ ꯋꯥꯍꯦꯡꯕꯝ ꯂꯩꯀꯥꯏꯗ ꯂꯩꯕ ꯑꯥꯔꯤꯌꯟ ꯊꯤꯌꯦꯇꯔꯗ ꯄꯥꯡꯊꯣꯛꯈ꯭ꯔꯦ꯫ Stop Violence in Manipur, Let Peace Comes ꯍꯥꯏꯕꯁꯤꯗ ꯀꯩꯊꯦꯜ ꯐꯝꯕꯤ ꯏꯃꯥꯁꯤꯡꯒꯤ ꯑꯣꯏꯕ ꯃꯤꯐꯝ ꯑꯃꯁꯨ ꯐꯝꯈꯤ꯫ ꯊꯧꯔꯝ ꯑꯗꯨꯗ ꯀꯃꯤꯇꯤ ꯑꯁꯤꯒꯤ ꯀꯣ-ꯀꯟꯚꯦꯅꯔ ꯂꯥꯏꯁ꯭ꯔꯝ ꯃꯦꯃꯥꯅ ꯄꯥꯎꯃꯤꯁꯤꯡꯗ ꯐꯣꯡꯗꯣꯛꯈꯤꯕꯗ, ꯅꯨꯄꯤ ꯑꯣꯏꯕꯤꯁꯤꯡꯅ ꯂꯥꯟ ꯄꯥꯝꯗꯦ, ꯍꯥꯟꯅꯒꯤ ꯄꯨꯟꯁꯤꯗ ꯍꯟꯖꯤꯟꯕ ꯄꯥꯝꯃꯤ꯫ ꯁ꯭ꯇꯦꯠ ꯑꯁꯤꯒꯤ ꯍꯧꯖꯤꯛ ꯑꯣꯏꯔꯤꯕ ꯐꯤꯕꯝ ꯑꯁꯤꯒꯤ ꯆꯞ ꯆꯥꯕ ꯋꯥꯔꯣꯏꯁꯤꯟ ꯑꯃ ꯂꯩꯉꯥꯛꯅ ꯄꯨꯔꯛꯅꯕ ꯍꯣꯠꯅꯕꯤꯌꯨ꯫ ꯂꯩꯉꯥꯛꯅ ꯃꯈꯥ ꯇꯥꯔꯗꯨꯅ ꯃꯇꯝ ꯈꯔ ꯏꯔꯥꯡ ꯅꯦꯝꯊꯔꯨꯔꯕ ꯃꯇꯨꯡ ꯖꯤꯔꯤꯕꯥꯝꯗ ꯑꯃꯨꯛ ꯊꯣꯛꯂꯛꯂꯤꯕ ꯏꯔꯥꯡ ꯑꯁꯤ ꯀꯔꯤꯒꯤ ꯌꯦꯡꯁꯤꯜꯍꯧꯗꯕꯅꯣ? ꯃꯤꯇꯩꯁꯤꯡꯕꯨ ꯃꯐꯝ ꯑꯗꯨꯗꯒꯤ ꯍꯣꯡꯗꯣꯛꯄꯒꯤ ꯃꯍꯨꯠꯇ ꯑꯍꯦꯟꯕ ꯁꯦꯀ꯭ꯌꯨꯔꯤꯇꯤ ꯊꯥꯖꯤꯟꯗꯨꯅ ꯈꯨꯜꯁꯤꯡ ꯉꯥꯛ ꯁꯦꯟꯅꯅꯕ ꯍꯣꯠꯅꯕꯅ ꯑꯆꯨꯝꯕ ꯈꯣꯡꯊꯥꯡ ꯑꯣꯏꯒꯅꯤ ꯍꯥꯏꯈꯤ꯫ ꯉꯁꯤꯒꯤ ꯊꯧꯔꯝ ꯑꯗꯨꯗ ꯈ꯭ꯋꯥꯏꯔꯝꯕꯟ ꯀꯩꯊꯦꯜꯗ ꯄꯣꯠ ꯌꯣꯜꯂꯤꯕꯤ ꯏꯃꯥꯁꯤꯡ ꯌꯥꯎꯅ ꯇꯣꯉꯥꯟ ꯇꯣꯉꯥꯟ ꯃꯐꯝꯗꯒꯤ ꯂꯥꯛꯄ ꯃꯤꯑꯣꯏ ꯀꯌꯥꯁꯨ ꯁꯔꯨꯛ ꯌꯥꯈꯤ꯫ ꯑꯇꯣꯞꯄ ꯄꯥꯎ ꯑꯃꯅ, ꯁꯦꯟꯇꯔ ꯑꯃꯗꯤ ꯁ꯭ꯇꯦꯠ ꯂꯩꯉꯥꯛꯅ ꯖꯤꯔꯤꯕꯥꯝ ꯗꯤꯁꯇ꯭ꯔꯤꯛ ꯀꯟꯅꯅꯕ ꯊꯕꯛ ꯂꯧꯈꯠꯀꯗꯕꯅꯤ, WMC꯫ ꯆꯤꯟ ꯀꯨꯀꯤ ꯅꯥꯔꯀꯣ ꯇꯦꯔꯣꯔꯤꯁꯁꯤꯡꯅ ꯃꯤꯇꯩ ꯑꯃꯨꯛ ꯍꯟꯅ ꯑꯀꯟꯕ ꯃꯑꯣꯡꯗ ꯂꯥꯟꯗꯥꯔꯛꯄꯕꯨ ꯋꯥꯔꯜ ꯃꯤꯇꯩ ꯀꯥꯎꯟꯁꯤꯜ, WMCꯅ ꯑꯀꯟꯕ ꯃꯑꯣꯡꯗ ꯀꯟꯗꯦꯝ ꯇꯧꯕꯒ ꯂꯣꯏꯅꯅ ꯖꯤꯔꯤꯕꯥꯝ ꯗꯤꯁꯇ꯭ꯔꯤꯛ ꯀꯟꯅꯅꯕ ꯁ꯭ꯇꯦꯠ ꯑꯃꯗꯤ ꯁꯦꯟꯇꯔ ꯂꯩꯉꯥꯛꯅ ꯑꯀꯟꯕ ꯊꯕꯛ ꯂꯧꯈꯠꯀꯗꯕꯅꯤ ꯍꯥꯏꯔꯤ꯫ ꯀꯥꯎꯟꯁꯤꯜ ꯑꯁꯤꯒꯤ ꯆꯦꯔꯣꯜ ꯑꯃꯗ ꯖꯤꯔꯤꯕꯥꯝ ꯗꯤꯁꯇ꯭ꯔꯤꯛꯄꯨ ꯁ꯭ꯇꯦꯠ ꯂꯩꯉꯥꯛ, ꯃꯔꯨꯑꯣꯏꯅ ꯍꯣꯝ ꯗꯤꯄꯥꯔꯠꯃꯦꯟꯅ ꯃꯤꯔꯥꯏꯕꯗꯒꯤ ꯆꯦꯛꯁꯤꯟꯗꯕꯗꯒꯤ ꯀꯨꯀꯤ ꯃꯤꯂꯤꯇꯦꯟꯠꯁꯤꯡꯅ ꯈꯪꯍꯧꯗꯅ ꯃꯐꯝ ꯑꯁꯤꯒꯤ ꯃꯤꯇꯩꯁꯤꯡꯒꯤ ꯌꯨꯝ ꯀꯌꯥ ꯃꯩ ꯊꯥꯕ, ꯍꯥꯠꯄ ꯇꯨꯞꯄꯒꯤ ꯊꯕꯛ ꯆꯠꯊꯕ ꯉꯝꯂꯤꯕꯅꯤ꯫ ꯍꯦꯟꯅ ꯅꯨꯡꯉꯥꯏꯇ꯭ꯔꯤꯕꯗꯤ ꯃꯐꯝ ꯑꯁꯤꯗ ꯂꯩꯔꯤꯕ ꯁꯦꯟꯇ꯭ꯔꯦꯜ ꯐꯣꯔꯁꯁꯤꯡꯅ ꯀꯨꯀꯤ ꯃꯤꯂꯤꯇꯦꯟꯠꯁꯤꯡꯒꯤ ꯊꯧꯑꯣꯡ ꯊꯤꯡꯅꯕ ꯍꯣꯠꯅꯕꯒꯤ ꯃꯍꯨꯠꯇ ꯀꯨꯀꯤ ꯃꯤꯂꯤꯇꯦꯟꯠꯁꯤꯡꯒꯤ ꯃꯈꯨꯠꯇꯒꯤ ꯍꯤꯡꯅꯕꯅꯤ ꯍꯥꯏꯗꯨꯅ ꯍꯣꯟꯗꯣꯛꯄꯒꯤ ꯊꯕꯛ ꯆꯠꯊꯔꯛꯄ ꯑꯁꯤꯅꯤ꯫ ꯃꯈꯣꯏꯅ ꯃꯤꯇꯩꯕꯨ ꯉꯥꯛꯁꯦꯟꯕꯤꯕꯒꯤ ꯃꯌꯨꯝ ꯃꯌꯨꯝ ꯊꯥꯗꯣꯛꯇꯨꯅ ꯆꯠꯍꯜꯂꯒ ꯀꯨꯀꯤ ꯃꯤꯂꯤꯇꯦꯟꯠꯁꯤꯡꯅ ꯃꯅꯤꯡ ꯇꯝꯅ ꯃꯩ ꯊꯥꯗꯣꯛꯍꯜꯂꯤ ꯍꯥꯏꯔꯤ꯫ ꯊꯧꯑꯣꯡ ꯑꯁꯤꯃꯛ ꯑꯩꯈꯣꯏꯅ ꯆꯨꯔꯆꯥꯟꯄꯨꯔ, ꯀꯥꯡꯄꯣꯛꯄꯤ ꯑꯃꯁꯨꯡ ꯃꯣꯔꯦꯗ ꯈꯨꯟꯗꯥꯔꯤꯕ ꯃꯤꯇꯩꯁꯤꯡꯗ ꯊꯣꯛꯈ꯭ꯔꯕꯅꯤ꯫ ꯃꯤꯇꯩꯁꯤꯡ ꯂꯥꯟꯖꯦꯟꯅꯔꯒ ꯃꯈꯣꯏꯒꯤ ꯌꯨꯝꯁꯤꯡ ꯃꯩ ꯊꯥꯗꯣꯛꯄ, ꯂꯨꯠ ꯇꯧꯕꯒꯤ ꯊꯕꯛ ꯀꯨꯀꯤ ꯃꯤꯂꯤꯇꯦꯟꯠꯁꯤꯡꯅ ꯃꯅꯤꯡ ꯇꯝꯅ ꯇꯧꯍꯜꯂꯤ꯫ ꯖꯤꯔꯤꯕꯥꯝꯗ ꯃꯤꯇꯩ ꯈꯨꯟꯖꯥ 200ꯔꯣꯝ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯂꯧꯊꯣꯛꯂꯒ ꯃꯈꯣꯏꯒꯤ ꯌꯨꯝꯁꯤꯡ ꯃꯩ ꯊꯥꯍꯟꯈ꯭ꯔꯦ꯫ ꯃꯁꯤꯃꯛ ꯃꯐꯝ ꯑꯁꯤꯗꯒꯤ ꯃꯤꯇꯩꯁꯤꯡ ꯇꯥꯛꯊꯣꯛꯅꯕ ꯂꯥꯂꯣꯡ ꯑꯃꯅꯤ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯈꯣꯔꯤꯔꯣꯜ ꯁꯥꯟꯗꯣꯡꯂꯨꯞ ꯋꯥꯡꯖꯤꯡꯒꯤ 47ꯔꯛꯁꯨꯕ ꯃꯄꯣꯛ ꯅꯨꯃꯤꯠ ꯊꯧꯔꯝ ꯄꯥꯡꯊꯣꯛꯈ꯭ꯔꯦ꯫ ꯃꯅꯤꯄꯨꯔꯒꯤ ꯈꯥ ꯃꯥꯏꯀꯩꯗ ꯈꯣꯔꯤꯔꯣꯜꯒꯤ ꯌꯥꯝꯅ ꯃꯄꯥꯡꯒꯜ ꯀꯟꯕ ꯂꯨꯞ ꯑꯃ ꯑꯣꯏꯔꯤꯕ ꯈꯣꯔꯤꯔꯣꯜ ꯁꯥꯟꯗꯣꯡꯂꯨꯞ ꯋꯥꯡꯖꯤꯡꯒꯤ 47ꯔꯛꯁꯨꯕ ꯃꯄꯣꯛ ꯅꯨꯃꯤꯠ ꯉꯁꯤ ꯈꯣꯔꯤꯔꯣꯜ ꯁꯪꯂꯦꯟ ꯋꯥꯡꯖꯤꯡꯗ ꯆꯤꯡ ꯂꯦꯝꯅ ꯄꯥꯡꯊꯣꯛꯈ꯭ꯔꯦ꯫ ꯊꯧꯔꯝ ꯑꯗꯨꯒ ꯏꯔꯣꯏꯅꯅ ꯂꯨꯞ ꯑꯁꯤꯅ ꯄꯤꯕ ꯇꯣꯉꯥꯟ ꯇꯣꯉꯥꯟꯕ ꯈꯣꯔꯤꯔꯣꯜꯒꯤ ꯃꯅꯥ ꯂꯥꯟꯊꯣꯛꯇꯨꯅ ꯂꯨꯞ ꯑꯁꯤꯅ ꯆꯍꯤꯒꯤ ꯑꯣꯏꯅ ꯐꯣꯡꯕ ꯈꯣꯔꯤꯔꯣꯜꯒꯤ ꯆꯦꯐꯣꯡ ꯏꯊꯤꯜ ꯐꯣꯡꯕ ꯑꯃꯁꯨꯡ ꯑꯏꯕ ꯂꯥꯏꯁ꯭ꯔꯝ ꯁ꯭ꯌꯥꯃꯨꯒꯤ ꯋꯥꯔꯤ ꯃꯆꯥ ꯂꯥꯏꯔꯤꯛ ꯋꯥꯃꯩꯒꯤ ꯃꯥꯏꯔꯤꯗꯨꯅ ꯍꯧꯅꯕꯤ ꯃꯇꯨꯡ ꯏꯟꯅ ꯐꯣꯡꯈ꯭ꯔꯦ꯫ ꯃꯃꯥꯡ ꯆꯍꯤꯒꯤ ꯃꯦ 3ꯗꯒꯤ ꯍꯧꯔꯛꯈꯤꯕ ꯐꯨꯔꯨꯞ ꯑꯅꯤꯒꯤ ꯎꯪꯈꯠꯅꯕ ꯑꯁꯤꯗ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯂꯦꯞꯄꯒ ꯂꯣꯏꯅꯅ ꯍꯧꯗꯣꯛꯈꯤꯕ ꯉꯁꯤꯒꯤ ꯊꯧꯔꯝ ꯑꯗꯨꯗ ꯏꯟꯁꯇꯤꯇ꯭ꯌꯨꯠ ꯑꯣꯐ ꯔꯨꯔꯦꯜ ꯏꯗꯨꯀꯦꯁꯟ ꯋꯥꯡꯖꯤꯡꯒꯤ ꯄ꯭ꯔꯤꯟꯁꯤꯄꯥꯜ ꯗꯣꯛꯇꯔ ꯅꯔꯦꯡꯕꯝ ꯔꯥꯖꯤꯕ ꯀꯨꯃꯥꯔꯅ ꯑꯊꯣꯏꯕ ꯃꯤꯊꯨꯡꯂꯦꯟ, ꯈꯣꯔꯤꯔꯣꯜ ꯁꯥꯟꯗꯣꯡꯂꯨꯞ ꯋꯥꯡꯖꯤꯡꯒꯤ ꯚꯥꯏꯁ ꯄ꯭ꯔꯁꯤꯗꯦꯟꯠ ꯁꯥꯏꯈꯣꯝ ꯆꯥꯎꯕꯅ ꯊꯧꯔꯝ ꯃꯄꯨ ꯑꯃꯁꯨꯡ ꯃꯅꯤꯄꯨꯔ ꯁꯥꯍꯤꯇ꯭ꯌ ꯄꯔꯤꯁꯠ ꯊꯧꯕꯥꯜ ꯗꯤꯁꯇ꯭ꯔꯤꯛ ꯃꯁꯥꯒꯤ ꯄ꯭ꯔꯁꯤꯗꯦꯟꯠ ꯃꯣꯏꯔꯥꯡꯊꯦꯝ ꯔꯥꯖꯦꯟꯗ꯭ꯔꯅ ꯏꯀꯥꯏ ꯈꯨꯝꯅꯕ ꯃꯤꯊꯨꯡ ꯑꯣꯏꯅ ꯁꯔꯨꯛ ꯌꯥꯈꯤ꯫ ꯉꯁꯤ ꯈꯣꯔꯤꯔꯣꯜ ꯁꯥꯟꯗꯣꯡꯂꯨꯞ ꯋꯥꯡꯖꯤꯡꯅ ꯀꯨꯝꯖꯥ ꯏꯪ 2024ꯒꯤ ꯑꯣꯏꯅ ꯂꯥꯟꯊꯣꯛꯈꯤꯕ ꯃꯅꯥꯁꯤꯡ ꯑꯃꯗꯤ ꯃꯅꯥ ꯐꯪꯈꯤꯕ ꯑꯏꯕꯁꯤꯡ ꯑꯗꯨꯗꯤ ꯏꯕꯣꯇꯣꯝꯕ ꯅꯤꯡꯁꯤꯡ ꯁꯥꯍꯤꯇ꯭ꯌ ꯁꯚꯥ ꯃꯅꯥꯗ, ꯀꯛꯆꯤꯡꯗꯒꯤ ꯌꯥꯝꯕꯦꯝ ꯁꯥꯍꯤꯇ꯭ꯌ ꯁꯤꯡꯍ ꯑꯃꯁꯨꯡ ꯋꯥꯡꯖꯤꯡꯗꯒꯤ ꯇꯦꯛꯆꯝ ꯔꯥꯃꯦꯁꯣꯔꯗ ꯂꯥꯟꯊꯣꯛꯈꯤ꯫ ꯃꯅꯥ ꯑꯁꯤꯗ ꯁꯦꯜ ꯑꯣꯏꯅ ꯂꯨꯄꯥ 5000 5000, ꯁꯛꯈꯪꯆꯦ ꯑꯃꯁꯨꯡ ꯂꯦꯡꯌꯥꯟ ꯐꯤ ꯌꯥꯎꯔꯤ꯫ ꯗꯣꯛꯇꯔ ꯁꯣꯏꯕꯝ ꯀꯨꯃꯥꯔ ꯅꯤꯡꯁꯤꯡ ꯁꯥꯍꯤꯇ꯭ꯌ ꯃꯅꯥꯅ ꯑꯣꯏꯅꯥꯝꯗꯒꯤ ꯗꯣꯛꯇꯔ ꯑꯣꯏꯅꯥꯝ ꯆꯥꯎꯕ ꯃꯤꯇꯩꯗ ꯃꯍꯥꯛꯀꯤ ꯂꯥꯏꯔꯤꯛ ꯀꯪꯂꯩꯗ ꯃꯨꯛꯅꯕ ꯑꯃꯁꯨꯡ ꯃꯆꯠ ꯍꯥꯏꯕ ꯂꯥꯏꯔꯤꯛ ꯑꯁꯤꯗ ꯂꯥꯟꯊꯣꯛꯈꯤ꯫ ꯃꯅꯥ ꯑꯁꯤꯗ ꯁꯦꯜ ꯑꯣꯏꯅ ꯂꯨꯄꯥ 10,000, ꯁꯛꯈꯪꯆꯦ ꯑꯃꯁꯨꯡ ꯂꯦꯡꯌꯥꯟ ꯐꯤ ꯌꯥꯎꯔꯤ꯫ ꯇꯦꯛꯆꯝ ꯀꯝꯃꯤꯅꯤꯀꯨꯁ ꯂꯣꯏꯗꯥꯡ ꯈꯣꯔꯤꯔꯣꯜ ꯃꯅꯥꯅ ꯍꯩꯔꯣꯛꯇꯒꯤ ꯑꯏꯕꯤ ꯈꯨꯟꯗꯣꯡꯕꯝ ꯒꯨꯅꯃꯅꯤ ꯂꯩꯃꯗ ꯃꯍꯥꯛꯀꯤ ꯁꯩꯔꯦꯡ ꯂꯥꯏꯔꯤꯛ ꯏꯒꯤ ꯂꯩ ꯏꯗ ꯂꯥꯟꯊꯣꯛꯈꯤ꯫ ꯃꯅꯥ ꯑꯁꯤꯗ ꯁꯦꯜ ꯑꯣꯏꯅ ꯂꯨꯄꯥ 5,000, ꯁꯛꯈꯪꯆꯦ ꯑꯃꯁꯨꯡ ꯂꯦꯡꯌꯥꯟ ꯐꯤ ꯌꯥꯎꯔꯤ꯫ ꯈꯣꯔꯤꯂꯨꯞ Best Book of the Year ꯃꯅꯥꯅ ꯈꯥꯉꯕꯣꯛꯇꯒꯤ ꯑꯏꯕ ꯂꯥꯏꯁ꯭ꯔꯝ ꯀꯨꯂꯆꯟꯗ꯭ꯔꯒꯤ ꯁꯩꯔꯦꯡ ꯂꯥꯏꯔꯤꯛ ꯆꯨꯝꯊꯥꯡ ꯃꯈꯣꯡꯗ ꯉꯥꯏꯔꯝꯒꯦ ꯍꯥꯏꯔꯤꯕ ꯂꯥꯏꯔꯤꯛ ꯑꯁꯤꯗ ꯂꯥꯟꯊꯣꯛꯇꯨꯅ ꯁꯦꯜ ꯑꯣꯏꯅ ꯂꯨꯄꯥ 5,000, ꯁꯛꯈꯪꯆꯦ ꯑꯃꯁꯨꯡ ꯂꯦꯡꯌꯥꯟ ꯐꯤ ꯈꯨꯠꯁꯤꯟꯅꯈꯤ꯫ ꯊꯣꯛꯆꯣꯝ ꯑꯃꯨꯕ ꯁꯥꯁꯇ꯭ꯔꯤ ꯅꯤꯡꯁꯤꯡ ꯈꯣꯔꯤꯔꯣꯜ ꯃꯅꯥꯅ ꯄꯧꯔꯥꯕꯤꯗꯒꯤ ꯑꯏꯕ ꯀꯩꯊꯦꯜꯂꯥꯛꯄꯝ ꯂꯟꯗꯟꯗ ꯃꯍꯥꯛꯀꯤ ꯋꯥꯔꯤ ꯃꯆꯥ ꯂꯥꯏꯔꯤꯛ ꯑꯃꯟꯕ ꯍꯤꯗ ꯂꯥꯟꯊꯣꯛꯈꯤ꯫ ꯃꯅꯥ ꯑꯁꯤꯗ ꯁꯦꯜ ꯑꯣꯏꯅ ꯂꯨꯄꯥ 10,000, ꯁꯛꯈꯪꯆꯦ ꯑꯃꯁꯨꯡ ꯂꯦꯡꯌꯥꯟ ꯐꯤ ꯌꯥꯎꯔꯤ꯫ ꯃꯣꯏꯔꯥꯡ ꯀꯨꯟꯖꯃꯅꯤ ꯗꯦꯕꯤ ꯅꯤꯡꯁꯤꯡ ꯈꯣꯔꯤꯔꯣꯜ ꯃꯅꯥꯅ ꯀ꯭ꯋꯥꯀꯩꯊꯦꯜꯗꯒꯤ ꯑꯏꯕꯤ ꯈꯦꯇ꯭ꯔꯤꯃꯌꯨꯝ ꯁꯨꯕꯗꯅꯤꯗ ꯃꯍꯥꯛꯀꯤ ꯋꯥꯔꯤ ꯃꯆꯥ ꯂꯥꯏꯔꯤꯛ ꯑꯁꯦꯡꯕ ꯏꯔꯜꯗ ꯂꯥꯟꯊꯣꯛꯈꯤ꯫ ꯃꯅꯥ ꯑꯁꯤꯗ ꯁꯦꯜ ꯑꯣꯏꯅ ꯂꯨꯄꯥ 10,000, ꯁꯛꯈꯪꯆꯦ ꯑꯃꯁꯨꯡ ꯂꯦꯡꯌꯥꯟ ꯐꯤ ꯌꯥꯎꯔꯤ꯫ ꯉꯁꯤ ꯄꯥꯡꯊꯣꯛꯈꯤꯕ ꯈꯣꯔꯤꯔꯣꯜ ꯁꯦꯡꯗꯧꯂꯨꯞ ꯋꯥꯡꯖꯤꯡꯒꯤ ꯆꯍꯤꯒꯤ ꯆꯦꯐꯣꯡ ꯏꯊꯤꯜꯒꯤ ꯑꯦꯗꯤꯇꯔꯅ ꯕꯣꯔꯣꯛ ꯁꯟꯁꯝꯅꯤ꯫ ꯑꯗꯨꯒ ꯉꯁꯤ ꯐꯣꯡꯈꯤꯕ ꯂꯥꯏꯁ꯭ꯔꯝ ꯁ꯭ꯌꯥꯃꯒꯤ ꯋꯥꯔꯤ ꯃꯆꯥ ꯂꯥꯏꯔꯤꯛ ꯋꯥꯃꯩꯒꯤ ꯃꯥꯏꯔꯤꯗꯨꯅ ꯍꯥꯏꯕ ꯂꯥꯏꯔꯤꯛ ꯑꯁꯤꯒꯤ ꯑꯏꯕꯒꯤ ꯃꯅꯤꯄꯨꯔꯤ ꯈꯣꯔꯤꯔꯣꯜꯗ ꯈꯨꯗꯣꯜ ꯇꯧꯕ ꯃꯉꯥꯔꯛ ꯁꯨꯕ ꯂꯥꯏꯔꯤꯛꯅꯤ꯫ ꯊꯧꯔꯝ ꯑꯗꯨꯗ ꯈꯣꯔꯤꯔꯣꯜꯕꯨ ꯄꯥꯝꯖꯕ ꯑꯏꯕ ꯑꯏꯕꯤ ꯀꯌꯥ ꯁꯔꯨꯛ ꯌꯥꯈꯤ ꯍꯥꯏꯅꯁꯨ ꯄꯥꯎꯁꯤꯗ ꯃꯈꯥ ꯇꯥꯔꯛꯂꯤ꯫ ꯃꯈꯥ ꯆꯠꯊꯔꯛꯄ ꯑꯣꯏꯅ ꯑꯋꯥ ꯑꯅꯥ ꯇꯥꯔꯕꯁꯤꯡꯗ ꯄꯤꯒꯗꯕ ꯖꯤꯡꯒ ꯃꯅꯥꯁꯤꯡ ꯃꯤꯆꯪ ꯁꯪꯒ ꯂꯩꯕꯁꯤꯡꯗ ꯑꯣꯏꯅ ꯄꯤꯔꯕ꯭ꯔꯥ ꯍꯥꯏꯕꯒꯤ ꯆꯤꯡꯅꯕ ꯂꯩꯔꯦ꯫ ꯏꯞꯁꯥ꯫ ꯅꯣꯡꯂꯩ ꯅꯨꯡꯁꯤꯠꯅ ꯑꯃꯥꯡ ꯑꯇꯥ ꯊꯣꯛꯍꯟꯈ꯭ꯔꯕ ꯑꯋꯥ ꯑꯅꯥ ꯅꯪꯂꯕ ꯏꯃꯨꯡꯁꯤꯡꯗ ꯍꯧꯖꯤꯛ ꯂꯩꯉꯥꯛꯅ ꯖꯤꯡꯒ ꯃꯅꯥ ꯌꯦꯟꯊꯣꯛꯄꯒꯤ ꯊꯕꯛ ꯆꯠꯊꯔꯤꯕ ꯑꯁꯤꯗ ꯊꯧꯕꯥꯜꯒꯤ ꯃꯐꯝ ꯈꯔꯗ ꯁꯦꯜ ꯂꯩꯇꯕꯗꯒꯤ ꯌꯨꯝ ꯀꯨꯞꯄ ꯉꯝꯗꯗꯨꯅ ꯂꯩꯔꯤꯕ ꯃꯤꯑꯣꯏꯁꯤꯡꯗ ꯖꯤꯡꯒ ꯃꯅꯥ ꯄꯤꯕꯒꯤ ꯃꯍꯨꯠꯇ ꯁꯦꯜ ꯊꯨꯝ ꯄꯥꯏꯕ ꯃꯤꯆꯪ ꯁꯪꯒ ꯂꯩꯕꯁꯤꯡꯗ ꯑꯣꯏꯅ ꯄꯤꯔꯕ꯭ꯔꯥ ꯍꯥꯏꯕꯒꯤ ꯆꯤꯡꯅꯕ ꯂꯩꯔꯦ ꯍꯥꯏꯅ International Peace and Social Advancement ꯏꯞꯁꯥ ꯊꯧꯕꯥꯜ ꯕ꯭ꯔꯥꯟꯆꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯨꯞ ꯑꯁꯤꯒꯤ ꯖꯦꯅꯔꯦꯜ ꯁꯦꯀ꯭ꯔꯦꯇꯔꯤ ꯔꯟꯕꯤꯔ ꯃꯉꯥꯡꯅ ꯊꯥꯗꯣꯔꯛꯄ ꯆꯦꯔꯣꯜ ꯑꯁꯤꯅ ꯍꯥꯏ, ꯍꯟꯗꯛ ꯃꯅꯤꯄꯨꯔꯗ ꯑꯃꯨꯛꯇ ꯊꯣꯛꯇ꯭ꯔꯤꯕ ꯊꯧꯗꯣꯛ ꯑꯃ ꯑꯣꯏꯅ ꯑꯀꯟꯕ ꯅꯣꯡꯂꯩ ꯅꯨꯡꯁꯤꯠꯀ ꯂꯣꯏꯅꯅ ꯑꯆꯧꯕ ꯂꯦꯟ ꯀꯌꯥ ꯇꯥꯕꯗꯒꯤ ꯌꯨꯝ ꯑꯃꯗꯤ ꯐꯥꯔꯝ ꯍꯥꯎꯁ ꯀꯌꯥ ꯑꯃꯥꯡ ꯑꯇꯥ ꯅꯪꯂꯕꯁꯤꯡꯗ ꯂꯩꯉꯥꯛꯅ ꯃꯇꯦꯡ ꯄꯤꯅꯕ ꯂꯥꯎꯊꯣꯛꯈꯤꯕꯒꯤ ꯃꯇꯨꯡ ꯏꯟꯅ ꯍꯧꯖꯤꯛ ꯖꯤꯡꯒ ꯃꯅꯥ ꯌꯦꯟꯊꯣꯛꯄꯒꯤ ꯊꯕꯛ ꯆꯠꯊꯔꯤ꯫ ꯃꯁꯤꯗ ꯑꯋꯥ ꯑꯅꯥ ꯇꯥꯔꯕꯁꯤꯡꯗ ꯄꯤꯕꯒꯤ ꯃꯍꯨꯠꯇ ꯃꯤꯆꯪ ꯁꯪꯒ ꯂꯩꯕꯁꯤꯡꯗ ꯑꯣꯏꯅ ꯄꯤꯔꯕ꯭ꯔꯥ ꯍꯥꯏꯕꯒꯤ ꯆꯤꯡꯅꯕ ꯂꯩꯔꯤ꯫ ꯍꯤꯔꯝ ꯑꯁꯤꯒꯤ ꯃꯇꯥꯡꯗ ꯏꯞꯁꯥ ꯊꯧꯕꯥꯜ ꯕ꯭ꯔꯥꯟꯆꯀꯤ ꯇꯤꯝ ꯑꯃꯒ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯒ ꯉꯔꯥꯡ ꯎꯅꯗꯨꯅ ꯀꯥꯡꯂꯣꯟ ꯆꯨꯝꯅ ꯊꯕꯛ ꯇꯧꯅꯕ ꯈꯪꯍꯜꯂꯝꯂꯦ꯫ ꯃꯁꯤꯒ ꯂꯣꯏꯅꯅ ꯂꯨꯞ ꯑꯁꯤꯒꯤ ꯑꯣꯏꯅ ꯑꯊꯨꯕ ꯃꯤꯐꯝ ꯑꯃ ꯉꯔꯥꯡ ꯐꯝꯈꯤꯕꯒ ꯂꯣꯏꯅꯅ ꯑꯊꯨꯕ ꯃꯇꯝꯗ ꯐꯤꯜꯗ ꯏꯟꯀ꯭ꯋꯥꯔꯤ ꯑꯃ ꯆꯠꯂꯒꯅꯤ꯫ ꯃꯔꯝ ꯑꯁꯤꯅ ꯍꯧꯖꯤꯛ ꯖꯤꯡꯒ ꯃꯅꯥ ꯌꯦꯟꯊꯣꯛꯄꯒꯤ ꯊꯕꯛ ꯑꯁꯤꯒ ꯃꯔꯤ ꯂꯩꯅꯅ ꯑꯣꯐꯤꯁꯤꯌꯦꯜꯁꯤꯡꯅ ꯃꯇꯝ ꯈꯖꯤꯛꯇꯪ ꯐꯤꯜꯗ ꯏꯟꯀ꯭ꯋꯥꯔꯤꯒꯤ ꯔꯤꯄꯣꯔꯠ ꯂꯥꯛꯇ꯭ꯔꯤꯕ ꯐꯥꯎꯕ ꯂꯦꯞꯄꯤꯅꯕ ꯑꯄꯤꯜ ꯇꯧꯔꯛꯄꯒ ꯂꯣꯏꯅꯅ ꯏꯞꯁꯥ ꯊꯧꯕꯥꯜ ꯕ꯭ꯔꯥꯟꯆꯅ ꯑꯋꯥ ꯑꯅꯥ ꯅꯪꯂꯕ ꯃꯤꯌꯥꯝꯒꯤ ꯌꯥꯏꯐꯅꯕ ꯆꯪꯁꯤꯟꯒꯗꯧꯔꯤꯕ ꯊꯧꯗꯥꯡ ꯑꯁꯤꯗ ꯃꯔꯨꯑꯣꯏꯅ ꯂꯩꯀꯥꯏ ꯂꯩꯀꯥꯏꯒꯤ ꯂꯩꯔꯤꯕ ꯀ꯭ꯂꯕ, ꯑꯣꯔꯒꯅꯥꯏꯖꯦꯁꯟ ꯑꯃꯗꯤ ꯃꯩꯔꯥ ꯄꯥꯏꯕꯤꯁꯤꯡꯅꯁꯨ ꯁꯧꯒꯠꯄꯤꯅꯕ ꯑꯄꯤꯜ ꯇꯧꯔꯛꯂꯤ꯫ ꯃꯈꯥ ꯆꯠꯊꯔꯛꯄ ꯑꯣꯏꯅ ꯄꯥꯟꯗꯝ ꯄꯥꯎꯆꯦꯒꯤ ꯏꯗꯤꯇꯣꯔꯤꯌꯦꯜ ꯃꯌꯥꯝꯗ ꯊꯝꯖꯒꯦ꯫ ꯅꯧꯅ ꯈꯜꯂꯕ MP ꯑꯅꯤꯅ ꯃꯅꯤꯄꯨꯔ ꯃꯤꯌꯥꯝꯒꯤ ꯏꯍꯨꯜ ꯈꯪꯅ ꯃꯊꯧ ꯄꯥꯡꯊꯣꯔꯛꯄ ꯉꯥꯏꯅꯔꯤ꯫ ꯑꯉꯝ ꯑꯉꯝꯕ ꯍꯥꯠꯅꯔꯣ ꯍꯥꯏꯕꯒꯤ ꯃꯑꯣꯡꯗ ꯂꯩꯔꯛꯄ ꯆꯍꯤ 1 ꯊꯥ 1 ꯐꯥꯔꯛꯂꯕ ꯃꯇꯝ ꯑꯗꯨ ꯃꯅꯤꯄꯨꯔꯗ ꯑꯣꯏꯔꯤ꯫ ꯃꯊꯛꯀꯤ ꯋꯥꯐꯝꯁꯤꯡ ꯑꯁꯤ ꯀꯔꯤ ꯃꯔꯝꯒꯤ ꯁ꯭ꯇꯦꯠ ꯑꯁꯤꯒꯤ ꯃꯤꯌꯥꯝꯅ ꯍꯥꯏꯅꯔꯛꯂꯤꯕꯅꯣ ꯍꯥꯏꯕꯒꯤ ꯃꯔꯝꯗꯤ, ꯂꯝꯗꯝ ꯑꯁꯤꯒꯤ ꯃꯤꯌꯥꯝ, ꯃꯔꯨꯑꯣꯏꯅ ꯌꯦꯜꯍꯧꯃꯤ ꯆꯤꯡꯃꯤ ꯇꯝꯃꯤꯁꯤꯡꯅ ꯂꯣꯏꯅ ꯏꯈꯪꯅ ꯈꯪꯅꯔꯝꯂꯒꯅꯤ ꯈꯜꯂꯤ꯫ ꯍꯧꯈꯤꯕ ꯀꯨꯝꯖꯥ ꯏꯪ 2023ꯒꯤ ꯃꯦ 3ꯗꯒꯤ ꯉꯁꯤ ꯐꯥꯎꯕꯒꯤ ꯃꯅꯨꯡꯗ ꯅꯥꯔꯀꯣ ꯇꯦꯔꯣꯔꯤꯁ ꯀꯨꯀꯤꯁꯤꯡꯅ ꯃꯔꯥꯜ ꯂꯩꯇꯕ ꯌꯦꯜꯍꯧꯃꯤ ꯃꯤꯇꯩꯁꯤꯡꯗ ꯂꯥꯟꯗꯥꯔꯛꯂꯤꯕ ꯑꯁꯤꯗ ꯀꯨꯀꯤ ꯃꯤꯂꯤꯇꯦꯟꯠꯁ ꯀꯥꯡꯕꯨꯁꯤꯡꯅ ꯏꯟꯗꯤꯌꯥ ꯂꯩꯉꯥꯛꯀ ꯁꯨ ꯇꯧꯅꯔꯤꯕꯁꯤꯡꯒꯤ ꯃꯤꯑꯣꯏꯁꯤꯡ ꯌꯥꯎꯅ ꯄꯨꯟꯅ ꯃꯤꯇꯩꯁꯤꯡꯕꯨ ꯇꯨꯝꯅ ꯍꯥꯠꯂꯒ ꯃꯤꯇꯩ ꯆꯤꯡꯃꯤ ꯇꯝꯃꯤ ꯌꯦꯜꯍꯧꯃꯤꯁꯤꯡꯒꯤ ꯂꯝꯕꯨ ꯃꯨꯜꯂꯒ ꯃꯈꯣꯏꯒꯤ ꯂꯩꯔꯝꯗꯕ ꯂꯩꯄꯥꯛ ꯑꯃ ꯂꯩꯍꯟꯅꯕꯒꯤ ꯄꯥꯟꯗꯝꯒꯤ ꯃꯈꯥꯗ ꯆꯪꯁꯤꯜꯂꯛꯄ ꯈꯣꯡꯖꯪꯗ ꯌꯥꯎꯏ ꯈꯪꯅ ꯈꯪꯅ ꯏꯟꯗꯤꯌꯥ ꯂꯩꯉꯥꯛꯅ ꯊꯃꯣꯏ ꯁꯦꯡꯅ ꯂꯥꯟ ꯈꯥꯝꯕ ꯃꯥꯟꯗꯕꯒꯤ ꯊꯧꯑꯣꯡꯁꯤꯡ ꯏꯟꯗꯤꯌꯥꯒꯤ ꯂꯥꯟꯃꯤꯁꯤꯡꯅ ꯆꯠꯊꯔꯛꯄꯒꯤ ꯃꯃꯤ ꯇꯥꯔꯛꯄ ꯑꯁꯤ ꯂꯝꯗꯝ ꯑꯁꯤꯒꯤ ꯃꯤꯌꯥꯝꯅ ꯉꯁꯤ ꯐꯥꯎꯕ ꯊꯦꯡꯅꯗꯨꯅ ꯑꯃꯗꯤ ꯎꯗꯨꯅ ꯂꯥꯛꯄꯗꯒꯤ ꯁꯣꯏꯗꯅ ꯑꯣꯏꯔꯝꯕꯒꯤ ꯃꯔꯝꯅꯤ ꯍꯥꯏꯕ ꯌꯥꯏ꯫ ꯏꯟꯗꯤꯌꯥ ꯂꯩꯉꯥꯛ ꯑꯃꯗꯤ ꯁ꯭ꯇꯦꯠ ꯂꯩꯉꯥꯛꯀ ꯁꯨ ꯆꯠꯅꯕꯗ ꯌꯥꯅꯈꯤꯕꯒꯤ ꯒ꯭ꯔꯥꯎꯟ ꯔꯨꯜ ꯊꯨꯒꯥꯏꯔꯒ ꯃꯤꯇꯩꯁꯤꯡꯗ ꯂꯥꯟꯗꯥꯁꯤꯜꯂꯦ ꯈꯪꯅ ꯈꯪꯅ ꯀꯔꯤ ꯃꯔꯝꯒꯤ ꯉꯁꯤ ꯐꯥꯎꯕ ꯃꯔꯥꯜ ꯂꯩꯔꯕ ꯀꯨꯀꯤ ꯃꯤꯂꯤꯇꯦꯟꯠꯁꯤꯡꯕꯨ ꯂꯥꯛꯁꯤꯟꯗ꯭ꯔꯤꯕꯅꯣ, ꯅꯠꯇ꯭ꯔꯒꯅ ꯌꯥꯅꯈꯤꯕ ꯒ꯭ꯔꯥꯎꯟ ꯔꯨꯜ ꯊꯨꯒꯥꯏꯕꯒꯤ ꯆꯩꯔꯥꯛ ꯑꯁꯤ ꯉꯁꯤ ꯐꯥꯎꯕ ꯄꯤꯗꯅ ꯆꯥꯎꯊꯥ ꯊꯥꯔꯒ ꯊꯝꯕꯒꯨꯝꯕꯒꯤ ꯃꯑꯣꯡ ꯑꯁꯤꯗ ꯃꯅꯤꯄꯨꯔꯒꯤ ꯌꯦꯜꯍꯧꯃꯤꯁꯤꯡꯅ ꯃꯇꯧ ꯀꯔꯝꯅ ꯄꯦꯟꯒꯗꯧꯔꯤ? ꯍꯧꯖꯤꯛ ꯁ꯭ꯇꯦꯠ ꯑꯁꯤꯗ ꯑꯔꯥꯟꯕ ꯇꯧꯔꯤꯕꯁꯤꯡ ꯀꯅꯥꯅꯣ ꯈꯪꯅ ꯈꯪꯅ ꯃꯔꯥꯜꯒꯤ ꯃꯇꯨꯡ ꯏꯟꯅ ꯆꯩꯔꯥꯛ ꯄꯤꯕ ꯊꯤꯟꯊꯕꯅ ꯃꯔꯝ ꯑꯣꯏꯔꯒ ꯂꯝꯗꯝ ꯑꯁꯤꯒꯤ ꯏꯔꯥꯡ ꯅꯦꯝꯊꯕꯗ ꯃꯇꯝ ꯆꯪꯍꯟꯅꯕꯒꯤ ꯑꯆꯧꯕ ꯃꯔꯝꯁꯨ ꯑꯣꯏꯗꯕ ꯅꯠꯇꯦ ꯈꯜꯂꯤ꯫ ꯅꯥꯀꯜ ꯑꯃꯔꯣꯝꯗ ꯀꯨꯀꯤ ꯈꯨꯜꯁꯤꯡꯒ ꯅꯛꯅꯅ ꯂꯩꯕ ꯃꯤꯇꯩꯒꯤ ꯈꯨꯜꯁꯤꯡ ꯈꯔꯒ ꯄꯤꯁ ꯀꯃꯤꯇꯤ ꯁꯦꯝꯈꯤꯕ ꯃꯐꯝꯁꯤꯡꯗ ꯀꯨꯀꯤꯁꯤꯡꯅ ꯍꯥꯟꯅ ꯃꯤꯇꯩꯁꯤꯡꯗ ꯅꯣꯡꯃꯩ ꯀꯥꯞꯁꯤꯟꯗꯨꯅ ꯂꯥꯟꯗꯥꯕ ꯍꯥꯟꯅ ꯍꯧꯈ꯭ꯔꯕꯁꯤꯡꯒꯤ ꯃꯈꯥ ꯇꯥꯔꯛꯄ ꯑꯣꯏꯅ ꯖꯤꯔꯤꯕꯥꯝ ꯗꯤꯁꯇ꯭ꯔꯤꯛꯇ ꯆꯠꯂꯤꯕ ꯖꯨꯟ ꯊꯥ ꯑꯁꯤꯒꯤ ꯑꯍꯥꯟꯕ ꯆꯌꯣꯜꯗ ꯃꯤꯇꯩ ꯑꯃ ꯍꯥꯠꯄꯒ ꯂꯣꯏꯅꯅ ꯌꯨꯝ ꯃꯩ ꯊꯥꯕ ꯑꯃꯗꯤ ꯅꯣꯡꯃꯩ ꯀꯥꯞꯁꯤꯟꯕꯒꯤ ꯊꯧꯑꯣꯡ ꯆꯠꯊꯔꯛꯄ ꯍꯧꯔꯛꯄꯗꯒꯤ ꯃꯇꯝ ꯀꯛꯇꯅ ꯖꯤꯔꯤꯕꯥꯝꯗ ꯀꯥꯔꯐ꯭ꯌꯨ ꯊꯝꯖꯤꯜꯂꯛꯈ꯭ꯔꯦ ꯍꯥꯏꯕꯁꯤ ꯁ꯭ꯇꯦꯠ ꯑꯁꯤꯒꯤ ꯃꯤꯌꯥꯝꯅ ꯈꯪꯅꯔꯤ꯫ ꯑꯁꯤꯒꯨꯝꯂꯕ ꯀꯨꯀꯤ ꯅꯥꯔꯀꯣ ꯇꯦꯔꯣꯔꯤꯁꯁꯤꯡ ꯑꯁꯤꯕꯨ ꯏꯟꯗꯤꯌꯥ ꯂꯩꯉꯥꯛꯀ ꯁꯨ ꯆꯠꯅꯔꯤꯕ ꯑꯁꯤ ꯃꯈꯥ ꯇꯥꯅ ꯀꯌꯥꯝ ꯀꯨꯏꯅ ꯆꯠꯅꯈꯤꯒꯗꯧꯔꯤ ꯍꯥꯏꯅ ꯍꯪꯂꯕꯁꯨ, ꯍꯧꯖꯤꯛꯁꯨ ꯆꯠꯅꯩ ꯆꯠꯅꯗꯦ ꯍꯥꯏꯕꯁꯨ ꯈꯪꯗꯕꯒꯨꯝꯁꯨ ꯇꯧꯗꯨꯅ ꯃꯅꯤꯄꯨꯔꯒꯤ ꯌꯦꯜꯍꯧꯃꯤ ꯃꯤꯌꯥꯝꯅ ꯆꯉꯛꯅꯗꯨꯅ ꯂꯩꯕꯒꯨꯝ ꯇꯧꯔꯤ ꯍꯥꯏꯕ ꯌꯥꯏ꯫ ꯃꯔꯝꯗꯤ ꯍꯧꯈꯤꯕ ꯊꯥ ꯈꯔꯒꯤ ꯃꯃꯥꯡꯗ ꯁ꯭ꯇꯦꯠ ꯑꯦꯁꯦꯝꯕ꯭ꯂꯤꯒꯤ ꯃꯤꯐꯝꯅ ꯁ꯭ꯇꯦꯠ ꯑꯁꯤꯗ ꯁ꯭ꯇꯦꯠ ꯑꯃꯗꯤ ꯁꯦꯟꯇ꯭ꯔꯦꯜ ꯂꯩꯉꯥꯛꯀ ꯀꯨꯀꯤ ꯃꯤꯂꯤꯇꯦꯟꯠꯁꯤꯡꯒ ꯁꯨ ꯇꯧꯅꯗꯨꯅ ꯆꯠꯅꯔꯤꯕ ꯑꯁꯤ ꯃꯅꯤꯄꯨꯔꯗ ꯆꯠꯅꯔꯔꯣꯏ ꯍꯥꯏꯕꯒꯤ ꯑꯦꯁꯦꯝꯕ꯭ꯂꯤꯒꯤ ꯋꯥꯔꯦꯞ ꯁꯦꯟꯇꯔꯗ ꯊꯥꯈꯤꯕꯒꯤ ꯄꯥꯎ ꯇꯥꯅꯈ꯭ꯔꯕꯁꯨ, ꯁꯦꯟꯇꯔꯅ ꯀꯔꯤ ꯀꯔꯝꯕ ꯄꯥꯎꯈꯨꯝꯒꯤ ꯆꯦꯔꯣꯜ ꯉꯁꯤ ꯐꯥꯎꯕ ꯂꯝꯗꯝ ꯑꯁꯤꯒꯤ ꯃꯤꯌꯥꯝꯅ ꯈꯪꯅꯗꯗꯨꯅ ꯂꯩꯔꯤꯕ ꯑꯁꯤꯅ 18ꯁꯨꯕ ꯂꯣꯛ ꯁꯚꯥ ꯃꯤꯈꯜ ꯂꯣꯏꯗꯨꯅ ꯃꯤꯈꯜ ꯍꯥꯏꯗꯣꯛꯂꯕ ꯑꯃꯗꯤ ꯃꯤꯈꯜꯗ ꯃꯥꯏ ꯄꯥꯛꯂꯕ MP ꯑꯅꯤꯒꯤ ꯃꯤꯁꯛ ꯃꯃꯤꯡ ꯁ꯭ꯇꯦꯠ ꯑꯁꯤꯒꯤ ꯈꯪꯅꯕ ꯍꯧꯈꯤꯕꯒ ꯂꯣꯏꯅꯅ 18ꯁꯨꯕ ꯂꯣꯛ ꯁꯚꯥ ꯂꯩꯉꯥꯛ ꯖꯨꯟꯒꯤ ꯆꯩꯆꯠ 9 ꯃꯇꯨꯡꯗꯒꯤ ꯂꯥꯛꯂꯕ ꯃꯇꯨꯡꯗ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯀꯔꯤ ꯀꯔꯝꯕ ꯁ꯭ꯇꯦꯠ ꯑꯁꯤꯒꯤꯗꯃꯛ ꯊꯕꯛ ꯊꯧꯔꯝ ꯄꯥꯏꯈꯠꯀꯗꯧꯔꯤ ꯍꯥꯏꯕ ꯋꯥꯍꯪ ꯑꯃꯨꯛ ꯂꯥꯛꯀꯗꯧꯔꯤ꯫ ꯑꯗꯨꯕꯨ ꯍꯧꯈꯤꯕꯅ ꯍꯧꯈꯤꯕ ꯑꯣꯏꯔꯕꯁꯨ ꯆꯍꯤ ꯑꯃ ꯍꯦꯜꯂꯕ ꯃꯅꯤꯄꯨꯔ ꯃꯤꯌꯥꯝꯒꯤ ꯑꯋꯥꯕꯁꯤꯕꯨ ꯃꯍꯧꯁꯥꯒꯤ ꯐꯤꯕꯝꯗ ꯍꯟꯖꯤꯜꯂꯛꯅꯕ ꯍꯣꯠꯅꯕꯗ ꯁ꯭ꯇꯦꯠ ꯂꯩꯉꯥꯛ ꯑꯃꯗꯤ ꯁꯦꯟꯇꯔꯒꯤ ꯑꯅꯧꯕ ꯂꯩꯉꯥꯛꯅ ꯑꯊꯨꯕ ꯃꯇꯝꯗ ꯍꯣꯠꯅꯔꯛꯄ ꯑꯗꯨꯅꯤ ꯂꯝꯗꯝ ꯑꯁꯤꯒꯤ ꯃꯤꯌꯥꯝꯅ ꯄꯥꯝꯅꯔꯤ ꯍꯥꯏꯕꯁꯤ ꯅꯧꯅ MP ꯑꯣꯏꯅ ꯃꯅꯤꯄꯨꯔꯒꯤ ꯃꯤꯌꯥꯝꯅ ꯈꯜꯂꯕ MP ꯑꯅꯤꯅ ꯃꯃꯨꯠ ꯇꯥꯅ ꯈꯪꯂꯕ ꯃꯔꯝꯅ ꯑꯃꯨꯛ ꯍꯟꯅ ꯄꯥꯟꯅꯗ꯭ꯔꯕꯁꯨ ꯊꯧꯅꯥ ꯐꯅ ꯏꯟꯗꯤꯌꯥꯒꯤ ꯄꯥꯔꯂꯥꯃꯦꯟ ꯍꯥꯎꯁꯇ ꯈꯣꯡ ꯊꯤꯟꯗꯨꯅ ꯂꯥꯎꯕꯒꯤ ꯊꯧꯅꯥ ꯐꯨꯗꯣꯔꯛꯄꯗꯨ ꯁ꯭ꯇꯦꯠ ꯑꯁꯤꯒꯤ ꯃꯤꯌꯥꯝꯅ ꯈꯧꯔꯥꯡꯅ ꯉꯥꯏꯅꯍꯧꯔꯤ꯫ ꯈꯪꯅ ꯃꯊꯧ ꯄꯥꯡꯊꯣꯔꯛꯀꯅꯤ ꯈꯜꯂꯤ꯫ ꯃꯔꯝ ꯑꯗꯨꯅ ꯅꯧꯅ ꯈꯜꯂꯕ ꯃꯅꯤꯄꯨꯔꯒꯤ MP ꯑꯅꯤꯅ ꯂꯝꯗꯝ ꯑꯁꯤꯒꯤ ꯃꯤꯌꯥꯝꯒꯤ ꯏꯍꯨꯜ ꯈꯪꯅ ꯃꯊꯧ ꯄꯥꯡꯊꯣꯛꯄꯤꯔꯛꯎ ꯍꯥꯏꯕ ꯄꯥꯟꯗꯝ ꯄꯥꯎꯆꯦꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯣꯏꯅ ꯃꯌꯥꯝꯅ ꯃꯈꯥ ꯇꯥꯅ ꯊꯝꯖꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯅ ꯊꯝꯖꯔꯤ꯫